ꯐꯤꯂꯝꯒꯤ ꯑꯥꯔꯇꯤꯁ ꯑꯣꯏꯅꯤꯡꯕꯁꯤꯡꯒꯤ ꯈꯨꯗꯣꯡꯆꯥꯕ ꯄꯤꯕ ꯑꯣꯏꯅ ꯑꯣꯟꯂꯥꯏꯟ ꯐꯤꯂꯝ ꯑꯦꯛꯇꯤꯡ ꯀꯝꯄꯤꯇꯤꯁꯟ ꯑꯃ ꯄꯥꯡꯊꯣꯛꯆꯒꯗꯧꯔꯤ꯫ ꯁꯔꯨꯛ ꯌꯥꯕꯤꯅꯤꯡꯕꯁꯤꯡꯅ RMC ꯑꯦꯀꯥꯗꯃꯤꯒꯤ ꯑꯣꯐꯤꯁꯇꯒꯤ ꯑꯀꯨꯞꯄ ꯃꯔꯣꯜ ꯈꯪꯕꯤꯕ ꯌꯥꯒꯅꯤ꯫ ꯑꯩꯈꯣꯏꯒꯤ ꯑꯦꯗ꯭ꯔꯦꯁ ꯅꯠꯇ꯭ꯔꯒꯅ ꯀꯣꯟꯇꯦꯛ ꯅꯝꯕꯔꯁꯤꯗꯒꯤ ꯈꯪꯕꯤꯕ ꯌꯥꯒꯅꯤ꯫ ꯑꯣꯖꯥ! ꯀꯩꯅꯣꯝꯇ ꯍꯪꯖꯍꯧꯒꯦ꯫ ꯑꯩꯈꯣꯏꯒꯤ ꯑꯣꯟꯂꯥꯏꯟ ꯐꯤꯂꯝ ꯑꯦꯛꯇꯤꯡ ꯀꯝꯄꯤꯇꯤꯁꯟ ꯇꯧꯅꯤꯅ ꯇꯥꯏ꯫ ꯑꯗꯨ ꯐꯣꯝ ꯂꯩꯕꯤꯔꯤꯕꯣ? ꯐꯣꯝ ꯂꯩꯔꯤꯌꯦ꯫ ꯑꯁ, ꯑꯃ ꯂꯧ ꯇꯥꯔꯦ꯫ ꯑꯗꯣ ꯐꯣꯝꯁꯤꯒꯤ ꯃꯃꯜꯅ ꯀꯌꯥ ꯑꯣꯏꯗꯣꯏꯅꯣ? ꯂꯨꯄꯥ 50 ꯈꯛꯇ꯫ ꯑꯣ, ꯐꯣꯝꯗꯨꯕꯨꯗꯤ ꯑꯩ ꯑꯣꯐꯤꯁꯇ ꯑꯣꯏꯅ ꯂꯥꯛꯑꯒꯦ ꯇꯧꯕꯅꯦ꯫ ꯍꯣꯏ꯫ ꯐꯣꯝ ꯁꯕꯃꯤꯁꯟꯁꯤꯅ ꯀꯔꯝ ꯀꯥꯟꯗ? ꯍꯥꯏꯔꯤꯕ ꯀꯝꯄꯤꯇꯤꯁꯟ ꯑꯁꯤꯒꯤ ꯐꯣꯝ ꯁꯕꯃꯤꯁꯟꯒꯤ ꯑꯔꯣꯏꯕ ꯂꯥꯁ ꯗꯦꯠ ꯇꯉꯥꯏꯐꯗꯕ ꯃꯔꯝ ꯑꯃꯗꯒꯤ ꯖꯨꯂꯥꯏꯒꯤ ꯇꯥꯔꯤꯛ 10 ꯐꯥꯎꯕ ꯁꯥꯡꯗꯣꯛꯆꯔꯤ꯫ ꯑꯗꯨꯒ ꯚꯤꯗꯤꯑꯣ ꯑꯦꯟꯇ꯭ꯔꯤ ꯂꯥꯁ ꯗꯦꯠ ꯖꯨꯂꯥꯏꯒꯤ 20 ꯐꯥꯎꯕ ꯁꯥꯡꯗꯣꯛꯆꯔꯤ꯫ ꯐꯣꯝ ꯁꯕꯃꯤꯁꯟ ꯅꯨꯃꯤꯠꯇ ꯄꯤꯕꯤꯔꯝꯒꯗꯕ꯫ ꯑꯗꯨꯒ ꯑꯩꯈꯣꯏꯅ ꯇꯧꯒꯗꯧꯔꯤ ꯑꯦꯛꯇꯤꯡꯁꯦ ꯏꯇꯣꯝꯇ ꯇꯧꯗꯣꯏꯔꯥ? ꯑꯗꯨ ꯀꯅꯥ ꯀꯅꯥ? ꯃꯤ ꯑꯅꯤ, ꯃꯤ ꯑꯅꯤ, ꯀꯣ-ꯑꯦꯛꯇꯔ ꯑꯃꯒ, ꯅꯪꯒꯤ ꯅꯨꯄꯤ ꯑꯃꯒ ꯍꯥꯏꯇꯥꯔꯦ꯫ ꯅꯪꯒꯤ ꯅꯈꯥ ꯊꯥꯕ, ꯅꯆꯟ ꯁꯥꯕ ꯑꯃꯒ ꯍꯥꯏꯇꯥꯔꯦ꯫ ꯑꯗꯣ ꯁ꯭ꯀ꯭ꯔꯤꯞꯇꯤ ꯑꯩꯈꯣꯏꯅ ꯇꯧꯖꯗꯣꯏꯔꯥ? ꯑꯩꯈꯣꯏꯒꯤ ꯁ꯭ꯀ꯭ꯔꯤꯞꯁꯦ ꯑꯩꯅ ꯅꯪ ꯐꯣꯝ ꯂꯧꯕ ꯃꯇꯝꯗ ꯑꯗꯨꯝ ꯗꯤꯁꯀ꯭ꯔꯤꯞꯁꯟꯒ ꯌꯥꯎꯅ ꯑꯗꯨꯝ ꯍꯥꯞꯄꯛꯑꯅꯤ꯫ ꯑꯗꯣ ꯑꯣꯖꯥ, ꯑꯩꯅꯒ ꯂꯥꯏꯕꯛ ꯊꯤꯗꯅꯒ ꯍꯦꯛ ꯑꯦꯋꯥꯔꯗ ꯃꯆꯥ ꯑꯃ ꯀꯩ ꯑꯃ ꯇꯧꯔꯒꯅ ꯑꯗꯨꯒꯤ ꯐꯪꯒꯗꯕ ꯐꯦꯁꯤꯂꯤꯇꯤ꯫ ꯃꯁꯤ ꯐꯪꯗꯧꯗꯤ ꯃꯥꯜꯂꯤꯁꯦ꯫ ꯁꯣꯏꯗ꯭ꯔꯕꯅꯤ, ꯑꯣꯖꯥ꯫ ꯍꯣꯏ, ꯍꯣꯏ꯫ Best actor, second best actor, third best actorꯅ ꯂꯩꯔꯤꯁꯤꯗꯒꯤ ꯅꯪꯅ ꯑꯃꯕꯨ ꯂꯧꯕ ꯉꯝꯃꯕ, ꯍꯧꯖꯤꯛ RM films ꯀꯝꯄꯅꯤꯁꯤꯅꯅꯦ, ꯍꯧꯖꯤꯛ ꯅꯝꯒꯗꯒꯤ ꯄ꯭ꯔꯣꯁꯦꯁ ꯇꯧꯔꯤꯕ ꯗꯤꯖꯤꯇꯦꯜ ꯐꯤꯂꯝ ꯁꯤꯗ ꯅꯪ ꯑꯥꯔꯇꯤꯁ ꯑꯣꯏꯅ ꯁꯔꯨꯛ ꯌꯥꯕ ꯐꯪꯒꯅꯤ꯫ ꯑꯗꯨꯒ ꯋꯦꯕ ꯁꯦꯔꯤꯁ ꯑꯃꯁꯨ ꯅꯝꯅꯅꯕ ꯇꯧꯔꯤ, ꯃꯗꯨꯗꯁꯨ ꯑꯥꯔꯇꯤꯁ ꯑꯣꯏꯅ ꯑꯦꯛ ꯇꯧꯕ ꯑꯗꯨꯝ ꯄꯥꯔꯇꯤꯁꯤꯄꯦꯠ ꯇꯧꯕꯒꯤ ꯈꯨꯗꯣꯡꯆꯥꯕ ꯐꯪꯒꯅꯤ꯫ ꯑꯩꯈꯣꯏ ꯐꯤꯂꯝ, ꯋꯦꯕ ꯁꯦꯔꯤꯁ ꯇꯧꯗꯣꯔꯤꯕ? ꯍꯣꯏ, ꯍꯣꯏ, ꯇꯧꯗꯣꯔꯤ꯫ ꯑꯗꯣ ꯑꯗꯨꯒꯤ ꯃꯊꯛꯇ ꯑꯃꯨꯛ ꯀꯩꯅꯣꯅꯦ, RMC ꯑꯦꯀꯥꯗꯃꯤꯒꯤ ꯑꯩꯈꯣꯏꯒꯤ ꯑꯦꯛꯇꯤꯡ ꯀ꯭ꯂꯥꯁ ꯍꯥꯡꯉꯤꯕꯀꯣ, ꯃꯗꯨꯗꯁꯨ ꯐ꯭ꯔꯤ ꯑꯣꯐ ꯀꯣꯁꯇ ꯅꯪ ꯊꯥ 3ꯒꯤ ꯀꯣꯔꯁ ꯌꯥꯎꯕ ꯑꯗꯨꯝ ꯐꯪꯒꯅꯤ ꯈꯨꯗꯣꯡꯆꯥꯕ꯫ ꯌꯥꯝ ꯐꯔꯦ ꯑꯗꯨꯗꯤ꯫ ꯑꯗꯣ ꯐꯤꯂꯝ, ꯀꯩꯅꯣ, ꯋꯦꯕ ꯁꯦꯔꯤꯁꯀꯤ ꯃꯇꯥꯡꯗꯣ꯫ ꯍꯣꯏ꯫ ꯑꯗꯣ ꯑꯩ ꯍꯦꯔꯣ ꯏꯕꯨꯡꯉꯣ, ꯍꯦꯔꯣꯒꯤ ꯃꯇꯥꯡꯁꯤ ꯅꯪꯕꯨ, ꯍꯣꯏ, ꯈꯟꯅꯁꯤ꯫ ꯅꯪ ꯐꯤꯕꯝ, ꯐꯤꯔꯦꯞ, ꯍꯥꯏꯗꯤ ꯃꯥꯒꯤ ꯇꯦꯂꯦꯟ ꯍꯥꯏꯕ ꯑꯃꯁꯨ ꯂꯩꯀꯣ, ꯍꯦꯔꯣ ꯒꯥꯏꯁꯦ꯫ ꯅꯪꯕꯨ ꯌꯥꯕꯁꯨ ꯌꯥꯏ, ꯈꯟꯅꯁꯤ꯫ ꯑꯗꯨꯗꯤ ꯑꯩꯁꯨ ꯂꯥꯏꯕꯛ ꯌꯦꯡꯖꯔꯒꯦ꯫ ꯍꯣꯏ, ꯐꯣꯝ ꯑꯝꯇ ꯄꯨꯖꯔꯒꯦ꯫ ꯐꯣꯝꯗꯣ ꯍꯌꯦꯡ ꯑꯣꯐꯤꯁꯇ ꯑꯣꯏꯅ ꯂꯥꯛꯑꯒꯦ, ꯑꯣꯖꯥ꯫ ꯑꯣꯐꯤꯁꯇ, ꯑꯣꯐꯤꯁꯇ꯫ ꯌꯧꯔꯝꯒꯦ꯫ ꯐꯔꯦ, ꯐꯔꯦ, ꯌꯧꯔꯣ꯫ ꯍꯥꯏꯔꯤꯕ ꯑꯣꯟꯂꯥꯏꯟ ꯐꯤꯂꯝ ꯑꯦꯛꯇꯤꯡ ꯀꯝꯄꯤꯇꯤꯁꯟꯁꯤꯗ ꯃꯤꯅꯤꯠ 3ꯗꯒꯤ ꯇꯥꯗꯕ, ꯃꯤꯅꯤꯠ 5ꯗꯒꯤ ꯍꯦꯟꯅ ꯁꯥꯡꯗꯕ ꯚꯤꯗꯤꯑꯣ ꯑꯣꯏꯕꯤꯒꯗꯕꯅꯤ꯫ ꯑꯗꯨꯒ ꯍꯥꯏꯔꯤꯕ ꯚꯤꯗꯤꯑꯣꯁꯤꯗ ꯃ꯭ꯌꯨꯖꯤꯛ ꯌꯥꯎꯕꯤꯔꯛꯄ ꯌꯥꯗꯦ, ꯗꯥꯏꯂꯣꯛ ꯗꯕꯤꯡ ꯇꯧꯕ ꯌꯥꯗꯦ, ꯑꯗꯨꯒ ꯑꯥꯔꯇꯤꯁ ꯃꯁꯥꯁꯤ ꯑꯩꯈꯣꯏ ꯃꯦꯀꯞ ꯇꯧꯕꯤꯔꯛꯀꯅꯨ꯫ ꯂꯣꯏꯅꯅ ꯃꯥꯁꯇꯔ ꯁꯣꯠ ꯑꯣꯏꯅ ꯂꯧꯔꯒ ꯀꯠ ꯇꯧꯗꯅ, ꯏꯗꯤꯠ ꯇꯧꯗꯅ ꯊꯥꯕꯤꯔꯛꯀꯗꯕꯅꯤ꯫ ꯀꯝꯄꯤꯇꯤꯁꯟ ꯑꯁꯤꯗ ꯊꯝꯂꯤꯕ ꯃꯅꯥꯁꯤꯡ: Best Actor Male and Female, Rupees 5000 with memento; Second Best Actor Male and Female, Rupees 3000 with memento; Third Best Actor Male and Female, Rupees 2000 with memento; and Best Popular Viewers Choice Award, Rupees 2000. ꯃꯌꯥꯝꯁꯨ ꯁꯔꯨꯛ ꯌꯥꯕꯤꯌꯣ꯫ ꯑꯩ ꯏꯁꯥꯃꯛꯁꯨ ꯐꯣꯝ ꯂꯧꯖꯔꯨꯔꯦ, ꯌꯥꯎꯗꯣꯏꯅꯦ, ꯅꯩꯊꯃꯤꯟꯅꯔꯁꯦ ꯃꯌꯥꯝ꯫